ꯑꯍꯥꯟꯕꯗ ꯃꯔꯨꯑꯣꯏꯕ ꯄꯥꯎ꯫ ꯏꯪ ꯀꯨꯝꯖꯥ 2001ꯒꯤ ꯖꯨꯟ 18ꯒꯤ ꯅꯤꯡꯁꯤꯡ ꯅꯨꯃꯤꯠ ꯃꯤꯌꯥꯝꯅ ꯁꯔꯨꯛ ꯌꯥꯗꯨꯅ ꯃꯄꯨꯡ ꯐꯥꯅ ꯄꯥꯡꯊꯣꯛꯈ꯭ꯔꯦ꯫ AI 171 ꯀꯥꯏꯈꯤꯕꯗ ꯌꯥꯎꯈꯤꯕ ꯃꯤꯑꯣꯏꯁꯤꯡꯒꯤ ꯃꯔꯛꯇ ꯃꯤꯑꯣꯏ 190ꯒꯤ DNA match ꯇꯧꯈ꯭ꯔꯦ꯫ ꯃꯗꯨꯒꯤ ꯃꯔꯛꯇ ꯃꯅꯤꯄꯨꯔꯗꯒꯤ ꯂꯝꯂꯨꯡꯊꯦꯡ ꯁꯤꯡꯁꯣꯟꯒꯤ ꯍꯛꯆꯥꯡꯁꯨ DNA match ꯇꯧꯈ꯭ꯔꯦ ꯍꯥꯏꯔꯤ꯫ USꯀꯤ ꯄ꯭ꯔꯦꯁꯤꯗꯦꯟꯠ ꯗꯣꯅꯥꯜꯗ ꯇ꯭ꯔꯝꯞꯅ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯩ ꯊ꯭ꯔꯦꯇꯟ ꯇꯧꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯕ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯆꯟꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯏꯪ ꯀꯨꯝꯖꯥ 2001ꯒꯤ ꯖꯨꯟ ꯇꯥꯡ 18ꯗ ꯏꯟꯗꯤꯌꯥ ꯂꯩꯉꯥꯛ ꯑꯃꯗꯤ NSCN-IMꯒꯤ ꯃꯔꯛꯇ ꯁꯤꯖꯐꯥꯌꯔꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯅ ꯌꯥꯅꯈꯤꯕ ꯋꯥꯐꯝꯅ ꯃꯅꯤꯄꯨꯔꯒꯤ ꯁꯛꯇꯝ ꯊꯨꯒꯥꯏꯅꯕ ꯍꯣꯠꯅꯔꯛꯄꯒꯤ ꯃꯥꯌꯣꯛꯇ ꯍꯧꯔꯛꯈꯤꯕ ꯃꯤꯌꯥꯝꯒꯤ ꯏꯍꯧꯗ ꯊꯋꯥꯏ ꯀꯠꯈ꯭ꯔꯕ ꯑꯊꯧꯕꯁꯤꯡꯒꯤ ꯌꯥꯇꯥꯐꯝ ꯀꯦꯀ꯭ꯔꯨꯄꯥꯠꯇ ꯖꯨꯟ 18ꯒꯤ ꯅꯤꯡꯁꯤꯡ ꯅꯨꯃꯤꯠ ꯃꯤꯌꯥꯝ ꯄꯨꯟꯅ ꯁꯔꯨꯛ ꯌꯥꯗꯨꯅ ꯄꯥꯡꯊꯣꯛꯈ꯭ꯔꯦ꯫ All Manipur United Clubs Organisation ꯑꯃꯗꯤ ꯌꯨꯅꯥꯏꯇꯦꯗ ꯀꯃꯤꯇꯤ ꯃꯅꯤꯄꯨꯔꯅ ꯃꯄꯨꯡ ꯑꯣꯏꯕ ꯊꯧꯗꯥꯡ ꯂꯧꯗꯨꯅ ꯌꯨꯅꯤꯇꯤ ꯗꯦ ꯑꯣꯕꯖꯔꯕꯦꯁꯟ ꯀꯃꯤꯇꯤꯒ ꯈꯨꯠꯁꯝꯅꯔꯒ ꯄꯥꯡꯊꯣꯛꯈꯤꯕ The Great June Uprising Unity Dayꯒꯤ ꯊꯧꯔꯝ ꯑꯗꯨꯗ ꯑꯊꯧꯕꯁꯤꯡꯒꯤ ꯃꯐꯝꯗ ꯃꯤꯌꯥꯝꯅ ꯂꯩ ꯀꯠꯇꯨꯅ ꯏꯀꯥꯏ ꯈꯨꯝꯅꯕ ꯎꯠꯈꯤ꯫ ꯅꯨꯃꯤꯠ ꯑꯁꯤꯒ ꯃꯔꯤ ꯂꯩꯅꯅ ꯄꯥꯎꯃꯤꯁꯤꯡꯒ ꯎꯅꯕ ꯑꯃꯗ ꯑꯃꯨꯀꯣꯒꯤ ꯄ꯭ꯔꯦꯁꯤꯗꯦꯟꯠ ꯐꯩꯔꯣꯏꯖꯝ ꯅꯟꯗꯣ ꯂꯨꯋꯥꯡꯅ ꯐꯣꯡꯗꯣꯔꯛꯄꯗ, ꯃꯅꯤꯄꯨꯔꯒꯤ ꯑꯄꯨꯟꯕꯒꯤ ꯁꯛꯇꯝ ꯏꯟꯗꯤꯌꯥ ꯂꯩꯉꯥꯛꯅ ꯃꯑꯣꯡ ꯑꯃꯗ ꯅꯠꯇ꯭ꯔꯒ ꯃꯑꯣꯡ ꯑꯃꯗ ꯊꯨꯒꯥꯏꯅꯕ ꯍꯣꯠꯅꯗꯨꯅꯇ ꯂꯥꯛꯂꯤ꯫ ꯉꯁꯤ ꯉꯁꯤꯃꯛꯁꯨ ꯆꯩꯊꯦꯡ ꯐꯪꯂꯤ꯫ ꯏꯟꯗꯤꯌꯥ ꯂꯩꯉꯥꯛꯀꯤ ꯆꯦꯔꯣꯜꯗ ꯊꯥꯖꯗꯨꯅ ꯃꯅꯤꯄꯨꯔꯒꯤ ꯑꯄꯨꯟꯕꯒꯤ ꯁꯛꯇꯝ ꯊꯨꯒꯥꯏꯒꯅꯤ ꯍꯥꯏꯅ ꯊꯣꯔꯛꯂꯤꯕꯁꯤꯡ ꯃꯔꯨꯚꯨꯃꯤꯗ ꯉꯥ ꯐꯥꯒꯦ ꯍꯥꯏꯅ ꯊꯣꯛꯂꯛꯄꯒꯨꯝꯕꯅꯤ꯫ ꯑꯉꯥꯡꯅ ꯊꯥ ꯄꯤꯌꯨ ꯍꯥꯏꯅ ꯇꯧꯕ ꯅꯤꯡꯉꯥꯏꯒ ꯃꯥꯟꯅꯒꯅꯤ ꯍꯥꯏꯕ ꯋꯥꯐꯝ ꯐꯣꯡꯗꯣꯛꯈꯤ꯫ ꯃꯍꯥꯛꯅ ꯍꯥꯏ, ꯏꯟꯗꯤꯌꯥ ꯂꯩꯉꯥꯛꯀꯤ ꯑꯣꯔꯗꯔ ꯃꯇꯨꯡ ꯏꯟꯅ ꯕꯪꯒ꯭ꯂꯥꯗꯦꯁꯤ ꯑꯃꯗꯤ ꯃ꯭ꯌꯥꯟꯃꯥꯔꯤꯁ ꯏꯃꯤꯒ꯭ꯔꯦꯟꯠꯁꯤꯡ ꯁꯛ ꯈꯪꯗꯣꯛꯅꯕ ꯍꯧꯈꯤꯕ ꯃꯦꯒꯤ ꯇꯥꯡ 19ꯗꯒꯤ ꯊꯥ ꯑꯃꯒꯤ ꯃꯅꯨꯡꯗ ꯈꯪꯗꯣꯛꯅꯕ ꯊꯣꯛꯈꯤꯕ ꯑꯣꯔꯗꯔ ꯍꯌꯦꯡ ꯊꯥ ꯑꯃ ꯐꯥꯔꯒꯅꯤ꯫ ꯃꯁꯤꯗ ꯃꯅꯤꯄꯨꯔꯒꯤ ꯑꯣꯏꯅ ꯏꯃꯤꯒ꯭ꯔꯦꯟꯠ ꯀꯌꯥꯝ ꯃꯁꯛ ꯈꯪꯕ ꯉꯝꯂꯕꯒꯦ ꯍꯥꯏꯕ ꯋꯥꯍꯪ ꯍꯪꯈꯤ꯫ ꯂꯣꯏꯅꯅ ꯁꯁꯄꯦꯟꯁꯟ ꯑꯣꯐ ꯑꯣꯄꯔꯦꯁꯟ ꯁꯨꯒꯤ ꯗꯤꯖꯤꯒꯅꯦꯇꯦꯗ ꯀꯦꯝꯞ 14ꯗꯒꯤ ꯇꯔꯦꯠꯇ ꯍꯟꯊꯅꯕ ꯑꯃꯗꯤ ꯃꯐꯝ ꯍꯣꯡꯗꯣꯛꯅꯕ ꯊꯣꯛꯈꯤꯕ ꯑꯣꯔꯗꯔ ꯌꯨꯝꯐꯝ ꯌꯥꯎꯗꯕꯅꯤ ꯍꯥꯏꯅ ꯐꯣꯡꯗꯣꯛꯈꯤ꯫ ꯑꯃꯗꯤ ꯏꯟꯗꯤꯌꯥ ꯂꯩꯉꯥꯛꯅ ꯇꯦꯔꯣꯔꯤꯖꯝꯒꯤ ꯋꯥꯍꯟꯊꯣꯛ ꯍꯟꯕꯗ ꯂꯝ ꯂꯝ ꯈꯥꯏꯗꯨꯅ ꯍꯪꯗꯣꯛꯄ ꯃꯥꯟꯕ ꯃꯑꯣꯡ ꯌꯥꯅꯤꯡꯗꯦ꯫ ꯄꯍꯜꯒꯥꯝ ꯇꯦꯔꯔ ꯑꯦꯇꯦꯛꯇꯅ ꯍꯛꯆꯤꯟꯅ ꯂꯧꯗꯨꯅ ꯈꯨꯗꯛꯇ ꯂꯃꯟ ꯈꯨꯝꯈꯤ, ꯑꯗꯨꯕꯨ ꯃꯅꯤꯄꯨꯔꯒꯤ ꯖꯤꯔꯤꯕꯥꯝꯗꯒꯤ ꯑꯉꯥꯡ ꯑꯍꯨꯝ ꯑꯃꯗꯤ ꯅꯨꯄꯤ ꯑꯍꯨꯝꯕꯨ ꯃꯤꯍꯥꯠ ꯊꯤꯅ ꯍꯥꯠꯈꯤꯕ ꯇꯦꯔꯣꯔꯤꯖꯝꯒꯤ ꯊꯧꯑꯣꯡ ꯑꯗꯨꯕꯨꯅ ꯇꯨꯃꯤꯟꯅ ꯂꯩꯁꯤꯟꯈꯤꯕꯗ ꯄꯦꯟꯗꯕ ꯐꯣꯡꯗꯣꯛꯈꯤ꯫ ꯃꯍꯥꯛꯅ ꯃꯈꯥ ꯇꯥꯅ ꯃꯤꯌꯥꯝꯅ ꯖꯥꯠ ꯐꯨꯔꯨꯞ ꯀꯥꯡꯂꯨꯞ ꯈꯥꯏꯗꯅ ꯑꯄꯨꯟꯕ ꯃꯅꯤꯄꯨꯔ ꯑꯃꯒꯤ ꯁꯛꯇꯝ ꯀꯥꯏꯗꯅꯕ ꯉꯥꯛꯃꯤꯟꯅꯕꯒꯤ ꯋꯥꯔꯦꯞ ꯄꯨꯟꯅ ꯂꯧꯗꯨꯅ ꯍꯤꯡꯃꯤꯟꯅꯁꯤ ꯍꯥꯏꯅ ꯑꯄꯤꯜ ꯇꯧꯈꯤ꯫ ꯆꯍꯤ 2 ꯍꯦꯟꯅ ꯃꯅꯤꯄꯨꯔꯗ ꯇꯪ ꯇꯥꯗꯕ ꯐꯤꯕꯝ ꯑꯃ ꯂꯩꯁꯦ ꯚꯥꯔꯠ ꯁꯔꯀꯥꯔꯅ ꯃꯅꯤꯄꯨꯔꯒꯤ ꯊꯨꯒꯥꯏꯅꯕ ꯍꯣꯠꯅꯕꯗꯒꯤꯅꯦꯕ꯫ ꯑꯩꯈꯣꯏ ꯂꯝꯗꯝꯁꯤ ꯂꯩꯃꯤꯟꯅꯔꯤꯕ ꯀꯥꯡꯂꯨꯞ ꯐꯨꯔꯨꯞꯁꯤꯡꯗ ꯌꯥꯝ ꯍꯦꯟꯅ ꯁꯥꯎꯅꯤꯡꯕꯒꯤ ꯃꯍꯨꯠꯇ ꯃꯅꯤꯄꯨꯔ ꯊꯨꯒꯥꯏꯅꯕ ꯍꯣꯠꯅꯕꯁꯦ ꯚꯥꯔꯠ ꯁꯔꯀꯥꯔꯗ ꯍꯦꯟꯅ ꯑꯩꯈꯣꯏ ꯃꯗꯨꯒꯤ ꯃꯔꯥꯜꯗꯣ ꯑꯩꯈꯣꯏ ꯁꯤꯖꯤꯟꯅꯤꯡꯉꯦꯕ꯫ ꯃꯔꯝꯗꯤ ꯚꯥꯔꯠ ꯁꯔꯀꯥꯔꯅ ꯑꯣꯏꯔꯣꯏꯗꯕ ꯋꯥꯐꯝ ꯀꯌꯥ ꯑꯃ, ꯐꯣꯜꯁ ꯄ꯭ꯔꯣꯃꯤꯁ ꯀꯌꯥ ꯑꯃ, ꯑꯗꯨꯒꯨꯝꯕ ꯀꯥꯡꯂꯨꯞ ꯐꯨꯔꯨꯞꯇ ꯌꯨꯝꯐꯝ ꯑꯣꯏꯕ ꯈꯨꯠꯂꯥꯏ ꯄꯥꯏꯕꯁꯤꯡ ꯑꯗꯨꯗ ꯑꯩꯈꯣꯏ ꯊꯥꯖꯕ ꯄꯤꯔꯒ ꯃꯈꯣꯏꯅ ꯏꯔꯥꯡ ꯀꯌꯥ ꯇꯧꯍꯜꯂꯒ ꯂꯝꯗꯝꯁꯤꯗ ꯇꯪ ꯇꯥꯗꯕ ꯐꯤꯕꯝ ꯑꯃ ꯑꯣꯏꯍꯟꯕꯅꯦꯕ꯫ ꯃꯗꯨꯒꯤꯗꯃꯛꯇ ꯉꯁꯤꯃꯛꯁꯨ ꯚꯥꯔꯠ ꯁꯔꯀꯥꯔꯅ ꯑꯩꯈꯣꯏ ꯑꯉꯛꯄ ꯐꯪꯅ ꯍꯧꯖꯤꯛ ꯁꯥꯟꯅꯗꯅ, ꯗꯤꯚꯤꯁꯤꯚ ꯒꯦꯝ ꯀꯌꯥ ꯁꯥꯟꯅꯗꯅ ꯃꯅꯤꯄꯨꯔ ꯍꯧꯖꯤꯛ ꯌꯥꯝ ꯃꯑꯣꯡ ꯆꯥꯗꯕ ꯐꯤꯕꯝ ꯑꯃꯗ, ꯆꯪꯅꯕ ꯌꯥꯗꯕ ꯐꯤꯕꯝ ꯑꯃꯗ ꯂꯩꯍꯜꯂꯤꯕꯅꯦꯕ꯫ ꯃꯁꯤꯒꯤ ꯗꯥꯏꯇ ꯄꯨꯝꯅꯃꯛ ꯚꯥꯔꯠ ꯁꯔꯀꯥꯔꯅ ꯄꯨꯒꯗꯕꯅꯦꯕ꯫ ꯚꯥꯔꯠ ꯁꯔꯀꯥꯔꯅ ꯍꯧꯖꯤꯛ ꯌꯥꯝꯅ ꯃꯌꯥꯝꯗ ꯐꯖ ꯐꯖꯕ ꯃꯥꯟꯕ, ꯋꯥꯔꯦꯞ ꯃꯥꯟꯕ, ꯃꯌꯥꯝꯒꯤ ꯏꯟꯇꯔꯦꯁ ꯃꯥꯟꯕ, ꯋꯥꯔꯦꯞ ꯃꯥꯟꯕ ꯋꯥꯐꯝ ꯀꯌꯥ ꯑꯃꯗꯤ ꯂꯥꯎꯊꯣꯛꯄ, ꯊꯕꯛ ꯑꯣꯏꯅ ꯑꯃ ꯇꯧꯗꯕ꯫ ꯁꯦ, ꯈꯨꯗꯝ ꯑꯣꯏꯅ 2023ꯒꯤ ꯃꯦꯒꯤ 3ꯗꯒꯤ ꯍꯧꯈꯤꯕ ꯏꯔꯥꯡꯁꯤꯒꯤ ꯃꯇꯨꯡ ꯇꯥꯔꯛꯄꯗ ꯃꯅꯤꯄꯨꯔꯒꯤ ꯃꯤꯌꯥꯝꯅ ꯂꯥꯎꯗꯨꯅ ꯂꯥꯛꯏꯕ ꯋꯥꯐꯝꯁꯤꯡ ꯇꯥꯕ ꯃꯥꯟꯕ ꯈꯔ ꯌꯥꯎꯏ ꯃꯣꯏꯅ꯫ ꯑꯗꯨꯒ ꯊꯕꯛ ꯑꯣꯏꯅꯗꯤ ꯃꯗꯨ ꯇꯧꯔꯛꯇꯕ꯫ ꯁꯝꯅ ꯍꯥꯏꯔꯕꯗ ꯑꯩꯈꯣꯏ ꯃꯦꯒꯤ ꯇꯥꯡ 19ꯗꯒꯤ ꯃꯣꯏꯅ ꯂꯥꯎꯊꯣꯛꯄ, ꯁꯔꯀꯥꯔꯅ ꯂꯥꯎꯊꯣꯛꯈꯤꯕ ꯑꯃ ꯂꯩ꯫ ꯏꯟꯗꯤꯌꯥꯒꯤ ꯌꯨꯅꯤꯌꯟ ꯇꯦꯔꯤꯇꯣꯔꯤ ꯑꯃꯗꯤ ꯁ꯭ꯇꯦꯠꯁꯤꯡꯗ ꯑꯩꯈꯣꯏꯒꯤ ꯃ꯭ꯌꯥꯟꯃꯥꯔꯤꯁꯤꯡ ꯑꯃꯗꯤ ꯑꯩꯈꯣꯏꯒꯤ ꯕꯪꯒ꯭ꯂꯥꯗꯦꯁꯁꯤꯡ ꯏꯂꯤꯒꯦꯜ ꯑꯣꯏꯕ ꯁꯤꯗ ꯂꯩꯕꯁꯤꯡꯁꯤ ꯗꯤꯇꯦꯛ ꯇꯧ ꯍꯥꯏꯕ ꯑꯃ ꯋꯥꯐꯝ ꯑꯃ ꯂꯩꯈ꯭ꯔꯦꯕ ꯊꯥ ꯑꯃꯒꯤ ꯃꯅꯨꯡꯗ꯫ ꯃꯗꯨ ꯍꯌꯦꯡ ꯊꯥ ꯑꯃ ꯐꯥꯗꯣꯏꯅꯦ꯫ ꯑꯗꯨ ꯃꯅꯤꯄꯨꯔꯒꯤ ꯑꯣꯏꯕ ꯋꯥꯐꯝꯗꯗꯤ ꯃꯔꯨꯑꯣꯏꯅ ꯃꯅꯤꯄꯨꯔꯗ ꯂꯩꯔꯤꯕ ꯏꯁꯨꯁꯤ ꯕꯪꯒ꯭ꯂꯥꯗꯦꯁꯀꯤ ꯑꯃꯗꯤ ꯃ꯭ꯌꯥꯟꯃꯥꯔꯒꯤ ꯋꯥꯐꯝꯁꯤꯗ ꯃ꯭ꯌꯥꯟꯃꯥꯔꯗꯒꯤ ꯆꯪꯉꯛꯄ ꯏꯂꯤꯒꯦꯜ ꯏꯃꯤꯒ꯭ꯔꯦꯟꯠꯁꯤꯡꯁꯤꯅꯦꯕ ꯍꯦꯟꯅ ꯏꯁꯨ ꯑꯣꯏꯔꯤꯁꯦ꯫ ꯑꯁꯥꯝꯗꯅ ꯕꯪꯒ꯭ꯂꯥꯗꯦꯁꯤꯅ ꯑꯣꯏꯔꯝꯕ ꯌꯥꯏ, ꯑꯗꯨꯕꯨ ꯃꯅꯤꯄꯨꯔꯗ ꯈ꯭ꯋꯥꯏꯗꯒꯤ ꯏꯁꯨ ꯑꯣꯏꯔꯤꯕ ꯃ꯭ꯌꯥꯟꯃꯥꯔꯗꯒꯤ ꯆꯪꯉꯛꯄ ꯏꯂꯤꯒꯦꯜ ꯏꯃꯤꯒ꯭ꯔꯦꯟꯠꯁꯤꯡꯁꯤ ꯊꯥ ꯑꯃꯒꯤ ꯃꯅꯨꯡꯗ ꯗꯤꯇꯦꯛ ꯇꯧ ꯍꯥꯏꯕ, ꯚꯥꯔꯠꯀꯤ ꯃꯐꯝ ꯈꯨꯗꯤꯡꯃꯛꯇ ꯇꯧꯅꯧ ꯍꯥꯏꯕ ꯃꯇꯨꯡ ꯏꯟꯅ ꯃꯅꯤꯄꯨꯔꯗ ꯀꯌꯥ ꯌꯥꯝ ꯇꯧꯔꯒꯦ ꯃꯅꯤꯄꯨꯔ ꯒꯣꯔꯃꯦꯟ? ꯄ꯭ꯔꯦꯁꯤꯗꯦꯟꯠ ꯔꯨꯜꯒꯤ ꯃꯈꯥ ꯂꯩꯕ ꯃꯅꯤꯄꯨꯔ ꯒꯣꯔꯃꯦꯟꯅ ꯃꯦꯒꯤ ꯇꯥꯡ 19ꯗ ꯊꯣꯛꯈꯤꯕ, ꯃꯦ 19ꯗꯒꯤ ꯖꯨꯟ 19ꯗ ꯊꯥ ꯑꯃ ꯐꯥꯒꯗꯕ, ꯃꯁꯤ ꯃꯅꯨꯡꯗ ꯃ꯭ꯌꯥꯟꯃꯥꯔꯤ ꯀꯌꯥ ꯏꯂꯤꯒꯦꯜ ꯏꯃꯤꯒ꯭ꯔꯦꯟꯠ ꯀꯌꯥ ꯂꯩꯔꯦ, ꯉꯁꯤ ꯗꯤꯇꯦꯛ ꯇꯧꯔꯒꯦ, ꯉꯁꯤ ꯐꯥꯎ ꯂꯥꯎꯊꯣꯛꯇ꯭ꯔꯤ ꯀꯩꯒꯤꯅꯣꯕ? ꯍꯌꯦꯡ ꯊꯥ ꯑꯃ ꯐꯥꯗꯣꯏꯅꯦꯕ꯫ ꯁꯤꯒꯨꯝꯕ ꯃꯌꯥꯝꯁꯦ ꯂꯩꯕ꯫ ꯑꯗꯨꯒ ꯑꯃꯅ ꯁꯨꯒꯤ ꯋꯥꯐꯝ ꯑꯃꯗ ꯃꯌꯥꯝꯗ ꯁꯤ ꯌꯥꯝꯅ ꯐꯖꯕ ꯃꯥꯜꯍꯜꯂꯒ ꯑꯩꯈꯣꯏꯗ ꯆꯃꯝꯅꯕ ꯑꯃ ꯄꯣꯛꯑꯦꯕ꯫ ꯌꯨꯅꯤꯇꯤ ꯗꯦ ꯑꯣꯕꯖꯔꯕꯦꯁꯟ ꯀꯃꯤꯇꯤꯒꯤ ꯚꯥꯏꯁ ꯆꯦꯌꯔꯃꯦꯟ YK ꯙꯤꯔꯦꯟꯅ ꯅꯨꯃꯤꯠ ꯑꯁꯤꯒ ꯃꯔꯤ ꯂꯩꯅꯅ ꯄꯥꯎꯃꯤꯁꯤꯡꯗ ꯐꯣꯡꯗꯣꯛꯈꯤꯕꯗ, ꯗꯤ great June uprising unity ꯗꯦ ꯍꯥꯏꯅ ꯄꯥꯂꯟ ꯇꯧꯔꯤꯕ ꯑꯁꯤꯗ ꯏꯪ ꯀꯨꯝꯖꯥ 2001ꯒꯤ ꯖꯨꯟ 18ꯒꯤ ꯅꯨꯃꯤꯠꯇ ꯊꯋꯥꯏ ꯀꯠꯈ꯭ꯔꯕ ꯊꯧꯅꯥ ꯐꯕꯁꯤꯡꯅ ꯃꯤꯌꯥꯝꯗ ꯇꯝꯕꯤꯔꯝꯕ ꯄꯔꯥ ꯀꯥꯎꯗꯕꯒꯤ ꯇꯉꯥꯏ ꯐꯗꯕ ꯂꯩ꯫ ꯃꯔꯝꯗꯤ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯁꯤꯜꯂꯤꯕ ꯑꯁꯤ ꯃꯅꯤꯄꯨꯔꯗ ꯈꯨꯟꯗꯥꯔꯤꯕ ꯐꯨꯔꯨꯞ ꯀꯥꯡꯂꯨꯞꯁꯤꯡꯅ ꯅꯠꯇꯦ, ꯏꯟꯗꯤꯌꯥ ꯂꯩꯉꯥꯛꯅ ꯎꯠ ꯆꯥꯏꯗꯨꯅ ꯑꯃꯒ ꯑꯃꯒ ꯅꯨꯡꯁꯤꯅꯗꯅꯕ ꯁꯤꯟꯕ ꯊꯧꯔꯥꯡꯅꯤ꯫ ꯃꯁꯤꯗ ꯊꯥꯖꯔꯕ ꯐꯨꯔꯨꯞ ꯀꯥꯡꯂꯨꯞꯀꯤ ꯂꯨꯆꯤꯡꯕꯁꯤꯡ ꯑꯗꯨ ꯂꯨꯆꯤꯡꯕ ꯑꯣꯏꯕ ꯃꯇꯤꯛ ꯆꯥꯗꯦ ꯍꯥꯏꯅ ꯂꯧꯕ ꯌꯥꯏ꯫ ꯃꯔꯝ ꯑꯗꯨꯅ ꯏꯟꯗꯤꯌꯥ ꯂꯩꯉꯥꯛꯅ ꯁꯥꯟꯅꯔꯤꯕ ꯄꯣꯂꯤꯁꯤ ꯈꯪꯅ ꯆꯠꯇꯨꯅ ꯃꯤꯌꯥꯝꯅ ꯑꯃꯠꯇ ꯑꯣꯏꯅ ꯂꯦꯞꯇꯨꯅ ꯃꯅꯤꯄꯨꯔꯒꯤ ꯁꯛꯇꯝ ꯀꯥꯏꯗꯅꯕ ꯑꯃꯠꯇ ꯑꯣꯏꯅ ꯂꯦꯞꯃꯤꯟꯅꯕ ꯇꯉꯥꯏ ꯐꯗꯦ ꯍꯥꯏꯕ ꯋꯥꯐꯝ ꯐꯣꯡꯗꯣꯛꯈꯤ꯫ ꯃꯅꯤꯄꯨꯔ ꯊꯨꯒꯥꯏꯅꯕ ꯍꯣꯠꯅꯔꯤꯕꯁꯤꯡ ꯑꯁꯦ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞ ꯑꯃꯠꯇꯅ ꯅꯠꯇꯦ, ꯃꯁꯤ ꯏꯟꯗꯤꯌꯥ ꯂꯩꯉꯥꯛꯅꯅꯤ ꯍꯥꯏꯕꯁꯦ ꯑꯩꯈꯣꯏꯒꯤ ꯃꯤꯌꯥꯝ, ꯑꯩꯈꯣꯏꯒꯤ ꯑꯊꯧꯕꯁꯤꯡ, ꯏꯒꯤ ꯏꯈꯦꯡꯂꯛꯇ ꯊꯋꯥꯏꯅ ꯄꯣꯟꯊꯥ ꯄꯤꯈꯤꯕ ꯑꯩꯈꯣꯏꯒꯤ ꯃꯤꯌꯥꯝ ꯑꯗꯨꯅ ꯑꯩꯈꯣꯏ ꯋꯥꯈꯜ ꯈꯟꯈꯤꯕꯅ ꯃꯔꯝ ꯑꯣꯏꯔꯀꯥꯟꯗ ꯍꯥꯏꯔꯤꯕ ꯅꯨꯃꯤꯠ ꯑꯗꯨꯗꯒꯤ ꯍꯧꯔꯛꯈꯤꯕ ꯃꯤꯌꯥꯝꯒꯤ ꯑꯣꯏꯕ ꯑꯗꯨꯒꯨꯝꯂꯕ ꯑꯞꯔꯥꯏꯖꯤꯡ ꯑꯗꯨꯅ ꯈꯨꯟꯗꯥꯃꯤꯟꯅꯔꯤꯕ ꯐꯨꯔꯨꯞ ꯑꯃꯠꯇꯗ ꯅꯠꯇ꯭ꯔꯒ ꯀꯅꯥꯒꯨꯝꯕ ꯀꯥꯡꯂꯨꯞ ꯑꯃꯠꯇꯗ ꯑꯣꯟꯁꯤꯜꯂꯀꯥꯟꯗ ꯑꯩꯈꯣꯏ ꯈꯠꯅ ꯆꯩꯅꯕ ꯅꯠꯇ꯭ꯔꯒ ꯃꯗꯨꯅ ꯌꯦꯡꯊꯤꯕꯒꯤ ꯊꯕꯛ ꯑꯃꯠꯇ ꯇꯧꯈꯤꯗꯦꯕ꯫ ꯑꯗꯨꯅ ꯍꯥꯏꯔꯤꯕ ꯅꯨꯃꯤꯠ ꯑꯁꯦ ꯑꯩꯈꯣꯏꯅ ꯃꯅꯤꯄꯨꯔꯒꯤ ꯂꯩꯃꯥꯏꯗ ꯍꯥꯏꯔꯤꯕ ꯅꯨꯃꯤꯠ ꯑꯁꯤꯗꯤ ꯌꯥꯝꯅ ꯃꯔꯨ ꯑꯣꯏꯕ, ꯏꯇꯤꯍꯥꯁꯀꯤ ꯂꯃꯥꯏꯗ ꯁꯅꯥꯒꯤ ꯃꯌꯦꯛꯅ ꯌꯦꯛꯑꯒ ꯂꯩꯍꯧꯒꯗꯕ, ꯃꯔꯨꯑꯣꯏꯅ ꯃꯅꯤꯄꯨꯔꯒꯤ ꯑꯄꯨꯟꯕ ꯁꯛꯇꯝ ꯀꯟꯅꯕꯒꯤꯗꯃꯛꯇ ꯂꯩꯍꯧꯔꯒꯗꯕ ꯅꯨꯃꯤꯠꯅꯤ ꯍꯥꯏꯕꯁꯤ ꯑꯩꯈꯣꯏꯅ ꯈꯟꯖꯕꯒ ꯂꯣꯏꯅꯅ ꯍꯥꯏꯔꯤꯕ ꯅꯨꯃꯤꯠ ꯑꯁꯤꯕꯨ ꯃꯔꯨꯑꯣꯏꯅ ꯂꯧꯖꯔꯀꯥꯟꯗ ꯃꯤꯌꯥꯝꯒꯤ ꯆꯍꯤ ꯈꯨꯗꯤꯡꯒꯤ ꯑꯩꯈꯣꯏꯅ ꯍꯩꯀꯠ ꯂꯩꯀꯠ ꯇꯝꯕꯁꯤ ꯇꯧꯖꯕꯅꯤ꯫ ꯑꯗꯨꯒ ꯂꯣꯏꯅꯅ ꯑꯁꯤ ꯇꯧꯖꯔꯤꯕꯒꯤ ꯃꯔꯝꯁꯤ ꯍꯧꯖꯤꯛꯁꯨ ꯑꯗꯨ ꯃꯉꯥꯏ, ꯂꯩꯔꯤꯕ ꯃꯅꯤꯄꯨꯔꯒꯤ ꯑꯄꯨꯟꯕ ꯁꯛꯇꯝ, ꯃꯅꯤꯄꯨꯔꯒꯤ ꯅꯦꯁꯅꯦꯜ ꯌꯨꯅꯤꯇꯤ ꯑꯁꯦ ꯊꯨꯒꯥꯏꯅꯕ ꯍꯣꯠꯅꯕ ꯃꯥꯏꯀꯩ ꯀꯌꯥꯗꯒꯤ ꯑꯩꯈꯣꯏ ꯇꯣꯉꯥꯟ ꯇꯣꯉꯥꯟꯕ ꯃꯥꯏꯀꯩꯗꯒꯤ ꯑꯩꯈꯣꯏ ꯍꯣꯠꯅꯔꯛꯏ ꯍꯥꯏꯕꯁꯦ ꯑꯩꯈꯣꯏ ꯄꯨꯝꯅꯃꯛꯅ ꯈꯪꯃꯤꯟꯅꯔꯕ ꯋꯥꯐꯝꯅꯤ꯫ ꯑꯗꯨꯅ ꯍꯥꯏꯔꯤꯕꯁꯤꯡ ꯑꯁꯤ ꯉꯥꯛꯊꯣꯛꯀꯦ, ꯃꯁꯤꯕꯨ ꯑꯩꯈꯣꯏ ꯄꯨꯟꯅ ꯑꯃꯠꯇ ꯑꯣꯏꯕ ꯃꯅꯤꯄꯨꯔꯤ, ꯌꯨꯅꯥꯏꯇꯦꯗ ꯑꯣꯏꯕ ꯃꯅꯤꯄꯨꯔꯤ ꯑꯃ, ꯈꯨꯟꯅꯥꯏ ꯑꯃ ꯁꯦꯝꯒꯠꯀꯦ ꯍꯥꯏꯔꯒꯗꯤ ꯂꯩꯕꯤꯔꯤꯕ ꯀꯥꯡꯂꯨꯞ ꯈꯨꯗꯤꯡꯃꯛꯀꯤ ꯂꯩꯔꯤꯕ ꯂꯨꯆꯤꯡꯕꯁꯤꯡꯅ ꯑꯟꯗꯔꯁꯇꯦꯟ ꯇꯧꯕꯤꯕ ꯑꯃ ꯆꯪꯉꯤ꯫ ꯍꯥꯏꯔꯤꯕ ꯄꯨꯝꯅꯃꯛꯁꯤꯡꯁꯦ ꯑꯩꯈꯣꯏꯗ ꯎꯠ ꯆꯥꯏꯔꯀꯥꯟꯗ ꯀꯥꯡꯂꯨꯞ ꯑꯃꯒ ꯑꯃꯒ ꯃꯔꯛꯇ, ꯑꯩꯈꯣꯏ ꯃꯁꯦꯟꯒꯤ ꯃꯔꯛꯇ ꯅꯨꯡꯁꯤꯅꯗꯅꯕ ꯏꯟꯗꯤꯌꯥꯅ ꯆꯠꯊꯔꯛꯏꯕ ꯄꯣꯂꯤꯁꯤ ꯑꯁꯤꯅ ꯃꯔꯝ ꯑꯣꯏꯔꯀꯥꯟꯗ ꯑꯩꯈꯣꯏꯁꯦ ꯅꯨꯡꯁꯤꯅꯗꯅꯕ ꯁꯤꯟꯕꯅꯤ꯫ ꯃꯁꯤꯅ ꯀꯩꯗꯧꯉꯩꯗ ꯀꯥꯡꯂꯨꯞ ꯑꯃꯠꯇꯗ ꯃꯥꯏ ꯄꯥꯛꯄ ꯅꯠꯇ꯭ꯔꯒ ꯀꯥꯡꯂꯨꯞ ꯑꯃꯠꯇꯗ ꯃꯥꯏꯊꯤꯕ ꯍꯥꯏꯕꯗꯨ ꯂꯩꯔꯣꯏ꯫ ꯃꯁꯤ ꯄꯨꯝꯅꯃꯛ ꯁꯣꯛꯃꯤꯟꯅꯒꯗꯕꯅꯤ꯫ ꯑꯁꯤꯒꯨꯝꯕ ꯆꯠꯊꯔꯤꯕ ꯄꯣꯂꯤꯁꯤ ꯑꯁꯤꯗ ꯊꯨꯔꯒ ꯆꯠꯂꯤꯕ ꯀꯥꯡꯂꯨꯞ ꯐꯨꯔꯨꯞꯁꯤꯡꯗꯨꯒꯤ ꯂꯨꯆꯤꯡꯕꯁꯤꯡ ꯑꯗꯣ ꯃꯗꯨ ꯀꯩꯗꯧꯉꯩꯗ ꯃꯥꯏ ꯄꯥꯛꯄ ꯂꯨꯆꯤꯡꯕ ꯂꯨꯆꯤꯡꯕꯤ ꯑꯃꯠꯇ ꯑꯣꯏꯔꯣꯏ꯫ ꯃꯗꯨ ꯑꯩꯈꯣꯏ ꯈꯨꯟꯅꯥꯏꯁꯤ ꯃꯥꯡꯅꯕ ꯇꯣꯡꯅ ꯅꯤꯡꯉꯝꯗꯕ ꯐꯤꯕꯝ ꯑꯃꯈꯛꯇ ꯈꯨꯟꯅꯥꯏꯁꯤꯗ ꯂꯥꯛꯀꯅꯤ꯫ AI 171 ꯀꯥꯏꯈꯤꯕꯗ ꯌꯥꯎꯈꯤꯕ ꯃꯤꯑꯣꯏꯁꯤꯡꯒꯤ ꯃꯔꯛꯇ ꯃꯤꯑꯣꯏ 190ꯒꯤ DNA match ꯇꯧꯈ꯭ꯔꯦ꯫ ꯃꯗꯨꯒꯤ ꯃꯔꯛꯇ ꯃꯅꯤꯄꯨꯔꯗꯒꯤ ꯂꯝꯅꯨꯡꯊꯦꯝ ꯁꯤꯡꯁꯣꯟꯒꯤ ꯍꯛꯆꯥꯡꯁꯨ DNA match ꯇꯧꯈ꯭ꯔꯦ ꯍꯥꯏꯔꯤ꯫ ꯑꯍꯃꯗꯥꯕꯥꯗꯇꯒꯤ ꯂꯟꯗꯟ ꯇꯝꯅ ꯄꯥꯏꯒꯗꯕ year India flight AI171 take off ꯇꯧꯕ ꯃꯤꯅꯤꯠꯁ ꯐꯥꯗ꯭ꯔꯤꯉꯩ ꯂꯥꯏꯕꯛ ꯊꯤꯕ ꯊꯧꯗꯣꯛꯇ ꯀꯥꯏꯈꯤꯕꯗ ꯌꯥꯎꯈꯤꯕ ꯄꯦꯁꯦꯟꯖꯔ ꯌꯥꯎꯅ ꯀ꯭ꯔꯨ ꯃꯦꯝꯕꯔ 242ꯒꯤ ꯃꯅꯨꯡꯗ ꯃꯤꯑꯣꯏ ꯑꯃꯈꯛ ꯍꯤꯡꯍꯧꯕ ꯑꯃꯗꯤ ꯐ꯭ꯂꯥꯏꯠ ꯑꯗꯨꯅ ꯇꯥꯁꯤꯟꯕꯗ ꯂꯩꯈꯤꯗ꯭ꯔꯕ BJ medical college ꯂꯣꯏꯅꯅ ꯃꯅꯥꯛ ꯅꯛꯄꯗ ꯂꯩꯔꯝꯕ ꯃꯤꯑꯣꯏ ꯌꯥꯎꯅ ꯑꯄꯨꯟꯕ ꯃꯤꯑꯣꯏ 270 ꯍꯦꯟꯅ ꯂꯩꯈꯤꯗꯕ ꯑꯗꯨꯗ ꯃꯤꯑꯣꯏ 190ꯒꯤ ꯍꯛꯆꯥꯡ DNA match ꯇꯧꯈ꯭ꯔꯦ꯫ ꯃꯗꯨꯒꯤ ꯃꯅꯨꯡꯗ ꯃꯤꯑꯣꯏ 150 ꯍꯦꯟꯕꯒꯤ ꯍꯛꯆꯥꯡ ꯏꯃꯨꯡ ꯃꯅꯨꯡꯗ ꯁꯤꯟꯅꯈ꯭ꯔꯦ ꯍꯥꯏꯔꯤ꯫ ꯃꯅꯤꯄꯨꯔꯗꯒꯤ ꯀ꯭ꯔꯨ ꯃꯦꯝꯕꯔ ꯑꯣꯏꯅ ꯌꯥꯎꯈꯤꯕ ꯂꯝꯅꯨꯡꯊꯦꯝ ꯁꯤꯡꯁꯣꯟꯒꯤ ꯍꯛꯆꯥꯡꯁꯨ ꯉꯁꯤ DNA match ꯇꯧꯕꯒ ꯂꯣꯏꯅꯅ ꯍꯌꯦꯡ ꯗꯤꯃꯥꯄꯨꯔꯗ ꯍꯛꯆꯥꯡ ꯊꯨꯡꯂꯒꯅꯤ ꯍꯥꯏꯅ ꯊꯥꯖꯕ ꯌꯥꯕ ꯄꯥꯎ ꯑꯃꯒꯤ ꯃꯇꯨꯡ ꯏꯟꯅ ꯍꯥꯏꯔꯤ꯫ ꯑꯗꯨꯝ ꯑꯣꯏꯅꯃꯛ, ꯊꯧꯕꯥꯜꯗꯒꯤ ꯀꯣꯡꯕ꯭ꯔꯥꯏꯂꯥꯠꯄꯝ ꯉꯥꯟꯊꯣꯏ ꯁꯔꯃꯒꯤ ꯍꯛꯆꯥꯡꯗꯤ ꯍꯧꯖꯤꯛ ꯐꯥꯎꯕꯒꯤ ꯑꯣꯏꯅ DNA match ꯇꯧꯕꯒꯤ ꯄꯥꯎ ꯐꯪꯗ꯭ꯔꯤ꯫ USꯀꯤ ꯄ꯭ꯔꯦꯁꯤꯗꯦꯟꯠ ꯗꯣꯅꯥꯜꯗ ꯇ꯭ꯔꯝꯞꯅ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯩ ꯊ꯭ꯔꯦꯇꯟ ꯇꯧꯈ꯭ꯔꯦ꯫ ꯃꯤꯗꯜ ꯏꯁ꯭ꯠꯇ ꯅꯣꯡꯃ ꯅꯣꯡꯃꯒꯤ ꯑꯗꯨꯛꯀꯤ ꯃꯇꯤꯛ ꯏꯔꯥꯟ ꯑꯃꯗꯤ ꯏꯖꯔꯦꯜ ꯑꯅꯤꯒꯤ ꯈꯣꯏꯁꯥꯎꯅꯕ ꯂꯦꯞꯄ ꯂꯩꯇꯅ ꯍꯦꯟꯒꯠꯂꯛꯂꯤ꯫ ꯏꯔꯥꯟ ꯑꯃꯗꯤ ꯏꯖꯔꯦꯜꯅ ꯊꯦꯡꯅꯔꯤꯕ ꯂꯥꯟꯒꯤ ꯉꯁꯤ ꯇꯔꯨꯛꯁꯨꯕ ꯅꯨꯃꯤꯠꯇ ꯏꯖꯔꯦꯜꯅ ꯇꯦꯍꯔꯥꯟꯒꯤ ꯃꯐꯝ ꯀꯌꯥꯗ ꯑꯃꯗꯤ ꯏꯔꯥꯟꯒꯤ ꯅ꯭ꯌꯨꯀ꯭ꯂꯤꯌꯔ ꯑꯃꯗꯤ ꯃꯤꯂꯤꯇꯔꯤꯒꯤ ꯃꯐꯝꯁꯤꯡꯗ ꯃꯈꯥ ꯇꯥꯅ ꯂꯥꯟꯗꯥꯔꯤ꯫ ꯂꯣꯏꯅꯅ ꯏꯔꯥꯟꯒꯤ ꯃꯥꯏꯀꯩꯗꯒꯤꯁꯨ ꯂꯦꯞꯄ ꯂꯩꯇꯕ ꯏꯖꯔꯦꯜꯒꯤ ꯑꯆꯧꯕ ꯁꯤꯇꯤꯁꯤꯡꯗ ꯃꯤꯁꯥꯏꯜ ꯑꯦꯇꯦꯛ ꯇꯧꯗꯨꯅ ꯃꯈꯣꯏꯒꯤ ꯃꯊꯛꯇ ꯄꯥꯎꯈꯨꯝ ꯄꯤꯔꯤ꯫ USꯀꯤ ꯄ꯭ꯔꯦꯁꯤꯗꯦꯟꯠ ꯗꯣꯅꯥꯜꯗ ꯇ꯭ꯔꯝꯞꯅ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯩ ꯀꯟꯗꯤꯁꯟ ꯑꯃꯠꯇ ꯌꯥꯎꯗꯅ ꯁꯔꯦꯟꯗꯔ ꯇꯧꯅꯕ ꯍꯥꯏꯈ꯭ꯔꯦ꯫ ꯀꯔꯤꯒꯨꯝꯕ ꯁꯔꯦꯟꯗꯔ ꯇꯧꯗ꯭ꯔꯕꯗꯤ ꯇꯦꯟꯁꯟ ꯃꯈꯥ ꯇꯥꯅ ꯍꯦꯟꯒꯠꯂꯛꯀꯅꯤ ꯍꯥꯏꯅ ꯃꯍꯥꯛꯅ ꯍꯥꯏꯔꯤ ꯑꯃꯗꯤ USꯅ ꯈꯥꯃꯦꯅꯩꯒꯤ ꯂꯩꯐꯝ ꯈꯪꯏ, ꯑꯗꯨꯕꯨ ꯃꯍꯥꯛꯄꯨ ꯐꯥꯕ ꯅꯠꯇ꯭ꯔꯒ ꯍꯥꯠꯄ ꯇꯧꯔꯣꯏ, ꯃꯗꯨꯒꯤ ꯃꯍꯨꯠ ꯁꯔꯦꯟꯗꯔ ꯇꯧꯅꯕ ꯋꯥꯐꯝ ꯈꯪꯍꯟꯕꯅꯤ ꯍꯥꯏꯔꯤ꯫ ꯇ꯭ꯔꯝꯞꯀꯤ ꯃꯊꯛꯇ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯩꯅ ꯄꯥꯎꯈꯨꯝ ꯄꯤꯔꯗꯨꯅ ꯏꯔꯥꯟꯅ ꯁꯔꯦꯟꯗꯔ ꯇꯧꯔꯣꯏ, ꯗꯣꯅꯥꯜꯗ ꯇ꯭ꯔꯝꯞꯅ ꯍꯥꯏꯈꯤꯕ ꯈꯨꯗꯣꯡꯊꯤꯅꯤꯡꯉꯥꯏ ꯑꯣꯏꯕ ꯑꯃꯁꯨꯡ ꯂꯥꯡꯇꯛꯅꯅꯤꯡꯉꯥꯏ ꯑꯣꯏꯕ ꯋꯥꯐꯝꯁꯤꯡ ꯂꯥꯟꯅ ꯂꯧꯔꯗꯨꯅ ꯑꯌꯥꯇꯣꯂꯥ ꯑꯂꯤ ꯈꯥꯃꯦꯅꯩꯅ USꯀꯤ ꯃꯤꯂꯤꯇꯔꯤ ꯏꯟꯇꯔꯚꯦꯟꯁꯟ ꯑꯃꯠꯇ ꯌꯥꯎꯗꯅ ꯁꯦꯝꯗꯣꯛꯄ ꯉꯝꯗꯕ ꯑꯃꯥꯡ ꯑꯇꯥ ꯊꯣꯛꯍꯟꯒꯅꯤ ꯑꯃꯗꯤ ꯀꯔꯤꯒꯨꯝꯕ USꯅ ꯌꯥꯎꯔꯛꯂꯕꯗꯤ ꯏꯔꯥꯟꯅ ꯑꯣꯜ ꯑꯥꯎꯠ ꯋꯥꯔꯒꯤ ꯆꯦꯛꯁꯤꯟ ꯋꯥꯔꯦꯞ ꯄꯤꯈ꯭ꯔꯦ꯫ ꯃꯈꯥ ꯇꯥꯅ ꯃꯤꯗꯜ ꯏꯁ꯭ꯠꯇ ꯊꯣꯛꯂꯤꯕ ꯄꯥꯛ ꯆꯥꯎꯔꯕ ꯂꯥꯟꯐꯝ ꯀꯌꯥ, ꯕꯣꯔꯗꯔꯒꯤ ꯀꯣꯟꯐ꯭ꯂꯤꯛꯁꯤꯡ ꯑꯁꯤꯕꯨ ꯃꯥꯂꯦꯝ ꯄꯨꯝꯕꯗ ꯉꯥꯡꯅꯅꯤꯡꯉꯥꯏ ꯑꯣꯏꯅ ꯉꯥꯛꯄꯤꯒꯅꯤ, ꯅꯨꯡꯅꯅꯤꯡꯉꯥꯏ ꯑꯣꯏꯅ ꯌꯦꯡꯂꯤ ꯍꯥꯏꯅꯁꯨ ꯁꯣꯔꯁꯁꯤꯡꯅ ꯐꯣꯡꯗꯣꯔꯛꯂꯤ꯫ ꯑꯩꯒꯤ ꯑꯩꯒꯤ ꯍꯥꯏꯕ ꯑꯄꯤꯛꯄ ꯋꯥꯈꯜꯂꯣꯟ ꯊꯥꯗꯣꯛꯇꯨꯅ ꯑꯄꯨꯟꯕ ꯃꯅꯤꯄꯨꯔ ꯑꯃ ꯑꯣꯏꯅꯕ ꯑꯃꯠꯇ ꯑꯣꯏꯅ ꯄꯨꯟꯁꯤꯟꯕ ꯇꯉꯥꯏ ꯐꯗꯦ ꯍꯥꯏꯅ ꯃꯅꯤꯄꯨꯔ ꯃꯩꯇꯩ ꯄꯥꯉꯜ ꯋꯦꯜꯐꯤꯌꯔ ꯑꯣꯔꯒꯅꯥꯏꯖꯦꯁꯟꯒꯤ ꯄ꯭ꯔꯦꯁꯤꯗꯦꯟꯠ MA ꯁꯦꯁꯥꯕꯅ ꯐꯣꯡꯗꯣꯔꯛꯂꯤ꯫ ꯏꯪ ꯀꯨꯝꯖꯥ 2001ꯒꯤ ꯖꯨꯟ 18 ꯅꯤꯡꯁꯤꯡ ꯅꯨꯃꯤꯠ ꯄꯥꯂꯟ ꯊꯧꯔꯝꯒ ꯃꯔꯤ ꯂꯩꯅꯅ ꯃꯍꯥꯛꯅ ꯄꯥꯎꯃꯤꯁꯤꯡꯒ ꯎꯅꯕ ꯑꯃꯗ ꯅꯨꯃꯤꯠ ꯑꯗꯨꯗ ꯑꯊꯧꯕꯁꯤꯡꯅ ꯊꯣꯛꯂꯝꯗ꯭ꯔꯕꯗꯤ ꯉꯁꯤ ꯃꯅꯤꯄꯨꯔꯗ ꯐꯨꯔꯨꯞ ꯀꯌꯥꯅ ꯈꯨꯟꯗꯥꯗꯨꯅ ꯏꯪ ꯆꯤꯛꯅ ꯄꯥꯜꯂꯤꯕ ꯑꯁꯤ ꯑꯣꯏꯊꯣꯛꯂꯝꯂꯣꯏ꯫ ꯑꯥꯏꯗꯤꯌꯥ ꯑꯣꯐ ꯃꯅꯤꯄꯨꯔꯗ ꯌꯨꯝꯐꯝ ꯑꯣꯏꯗꯨꯅ ꯑꯄꯨꯟꯕ ꯃꯅꯤꯄꯨꯔ ꯑꯃ ꯑꯣꯏꯅꯕ ꯃꯤꯌꯥꯝꯅ ꯄꯨꯟꯅ ꯑꯃꯠꯇ ꯑꯣꯏꯅ ꯂꯦꯞꯃꯤꯟꯅꯗꯨꯅ ꯑꯩꯒꯤ ꯑꯩꯒꯤ ꯍꯥꯏꯕ ꯑꯄꯤꯛꯄ ꯋꯥꯈꯜꯂꯣꯟ ꯊꯥꯗꯣꯛꯇꯨꯅ ꯄꯨꯟꯅ ꯍꯤꯡꯃꯤꯟꯅꯁꯤ ꯍꯥꯏꯕ ꯋꯥꯐꯝ ꯐꯣꯡꯗꯣꯛꯈꯤ꯫ ꯂꯝꯗꯝ ꯑꯁꯤꯒꯤ ꯉꯝꯈꯩ ꯀꯥꯏꯕ ꯌꯥꯕꯒꯤ ꯑꯀꯤꯕ ꯂꯥꯛꯂꯕ ꯇꯥꯟꯖꯥ ꯑꯗꯨꯗ ꯑꯩꯈꯣꯏꯒꯤ ꯏꯔꯝꯗꯝꯁꯤꯒꯤ ꯉꯝꯈꯩ ꯀꯥꯏꯕ ꯌꯥꯔꯣꯏ, ꯏꯖꯥꯇꯤꯒꯤ ꯃꯥꯡꯕ ꯌꯥꯔꯣꯏ ꯍꯥꯏꯕꯒꯤ ꯋꯥꯈꯜꯂꯣꯟꯅ ꯃꯥꯡꯑꯣꯏꯅꯔꯀꯥꯟꯗ ꯊꯋꯥꯏ ꯀꯠꯈ꯭ꯔꯕ ꯑꯊꯧꯕ 18ꯒꯤ ꯃꯐꯝꯗ ꯑꯩꯈꯣꯏꯒꯤ ꯉꯁꯤꯁꯨ ꯑꯩꯈꯣꯏꯅ ꯏꯀꯥꯏ ꯈꯨꯝꯅꯕ ꯎꯠꯄ ꯂꯦꯞꯇꯔꯤ꯫ ꯃꯈꯣꯏꯕꯨ ꯍꯥꯏꯗꯤ ꯃꯩꯅ ꯏꯁꯤꯡꯅ ꯃꯨꯠꯇ꯭ꯔꯤꯕ ꯃꯈꯩ ꯃꯈꯣꯏꯒꯤ ꯃꯤꯡꯆꯠꯇꯦ ꯉꯁꯤꯒꯤ ꯂꯝꯗꯝꯁꯤꯗ ꯑꯗꯨꯃꯛ ꯂꯦꯡꯗꯅ ꯂꯩꯍꯧꯔꯒꯅꯤ ꯍꯥꯏꯕ ꯋꯥꯐꯝꯁꯦ ꯑꯩ ꯑꯍꯥꯟꯕꯃꯛꯇꯗ ꯊꯝꯖꯒꯦ꯫ ꯃꯈꯣꯏꯅ ꯀꯠꯈꯤꯕ ꯊꯋꯥꯏ ꯑꯗꯣ ꯑꯗꯨꯅ ꯃꯔꯝ ꯑꯣꯏꯔꯀꯥꯟꯗ ꯑꯩꯈꯣꯏꯒꯤ ꯏꯔꯝꯗꯝꯁꯦ ꯀꯥꯏꯗꯅ ꯉꯁꯤꯁꯨ ꯑꯩꯈꯣꯏ ꯃꯁꯦꯟ ꯅꯨꯡꯁꯤ ꯆꯥꯟꯅꯅ ꯂꯩꯃꯤꯟꯅꯕ ꯑꯗꯨꯒꯨꯝꯂꯕ ꯂꯝꯗꯝ ꯑꯃꯈꯛ ꯑꯣꯏꯔꯒ ꯂꯩꯔꯤꯕꯅꯤ꯫ ꯍꯥꯏꯔꯤꯕ ꯃꯇꯝꯗꯨꯗ ꯀꯔꯤꯒꯨꯝꯕ ꯀꯥꯏꯈꯤꯕ ꯊꯣꯛꯂꯝꯂꯕꯒꯗꯤ ꯉꯁꯤ ꯑꯩꯈꯣꯏ ꯃꯁꯦꯟ ꯄꯨꯟꯁꯤꯟꯅꯔꯒ ꯂꯩꯔꯤꯕꯁꯦ ꯂꯩꯕ ꯐꯪꯂꯝꯗꯕ ꯌꯥꯏ꯫ ꯃꯔꯝ ꯑꯗꯨꯅ ꯉꯁꯤꯃꯛꯁꯨ ꯃꯅꯤꯄꯨꯔ ꯃꯩꯇꯩ ꯄꯥꯉꯜ ꯋꯦꯜꯐꯤꯌꯔ ꯑꯣꯔꯒꯅꯥꯏꯖꯦꯁꯟꯅ ꯏꯔꯝꯗꯝꯁꯤꯒꯤꯗꯃꯛ ꯑꯃꯗꯤ ꯖꯥꯇꯤꯁꯤꯒꯤꯗꯃꯛ ꯏꯔꯝꯗꯝꯗ ꯁꯤꯡꯅꯔꯛꯄ ꯈꯨꯗꯤꯡꯃꯛ ꯃꯇꯝ ꯃꯇꯝꯒꯤ ꯂꯥꯛꯄ ꯊꯕꯛ ꯊꯧꯔꯝ ꯈꯨꯗꯤꯡꯃꯛꯇ ꯊꯦꯡꯅꯒꯅꯤ ꯍꯥꯏꯕꯁꯦ ꯉꯁꯤ ꯃꯅꯤꯄꯨꯔ ꯃꯩꯇꯩ ꯄꯥꯉꯜ ꯋꯦꯜꯐꯤꯌꯔ ꯑꯣꯔꯒꯅꯥꯏꯖꯦꯁꯟꯒꯤ ꯄ꯭ꯔꯁꯤꯗꯦꯟ ꯑꯃ ꯑꯣꯏꯅ ꯑꯃꯗꯤ ꯃꯅꯤꯄꯨꯔ ꯃꯩꯇꯩ ꯄꯥꯉꯜ ꯑꯃꯗꯤ ꯃꯅꯤꯄꯨꯔ ꯃꯤꯌꯥꯝ ꯄꯨꯟꯅ ꯊꯦꯡꯅꯃꯤꯟꯅꯒꯅꯤ ꯍꯥꯏꯕ ꯋꯥꯐꯝ ꯑꯁꯦ ꯉꯁꯤ ꯄ꯭ꯔꯦꯁ ꯃꯤꯗꯤꯌꯥꯒꯤ ꯏꯆꯤꯟ ꯏꯅꯥꯎꯁꯤꯡꯒꯤ ꯃꯐꯝꯗ ꯊꯝꯖꯒꯦ꯫ ꯅꯥꯀꯜ ꯑꯃꯔꯣꯝꯗꯁꯨ ꯅꯨꯃꯤꯠ ꯑꯁꯤꯒ ꯃꯔꯤ ꯂꯩꯅꯅ RPI ꯑꯊꯋꯥꯂꯦ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯁꯤꯇꯜ ꯑꯣꯏꯅꯥꯝꯅ ꯑꯩꯈꯣꯏꯒꯤ ꯄꯥꯎꯃꯤꯗ ꯐꯣꯡꯗꯣꯔꯛꯈꯤꯕꯗ, ꯑꯊꯧꯕꯁꯤꯡꯒꯤ ꯃꯇꯧ ꯇꯝꯗꯨꯅ ꯀꯥꯡꯂꯨꯞ ꯐꯨꯔꯨꯞꯁꯤꯡ ꯅꯨꯡꯁꯤꯅꯗꯅꯕ ꯏꯟꯁꯤꯜꯂꯛꯄꯒꯤ ꯃꯥꯌꯣꯛꯇ ꯂꯦꯞꯃꯤꯟꯅꯗꯨꯅ ꯃꯅꯤꯄꯨꯔꯒꯤ ꯁꯛꯇꯝ ꯀꯟꯅꯕꯒꯤꯗꯃꯛ ꯄꯨꯟꯅ ꯊꯧꯗꯥꯡ ꯂꯧꯃꯤꯟꯅꯕ ꯃꯊꯧ ꯇꯥꯔꯦ ꯍꯥꯏꯅ ꯐꯣꯡꯗꯣꯛꯈꯤ꯫ ꯏꯔꯝꯗꯝ ꯑꯁꯤꯗ ꯈꯨꯟꯗꯥꯃꯤꯟꯅꯔꯤꯕ ꯇꯣꯉꯥꯟ ꯇꯣꯉꯥꯟꯕ ꯌꯦꯜꯍꯧ ꯐꯨꯔꯨꯞꯁꯤꯡ ꯑꯃꯗꯤ ꯏꯆꯤꯟ ꯏꯅꯥꯎꯁꯤꯡꯗ ꯄꯤꯖꯅꯤꯡꯕ ꯄꯥꯎꯖꯦꯜ ꯑꯁꯤ ꯑꯩꯈꯣꯏ ꯏꯔꯝꯗꯝ ꯃꯅꯤꯄꯨꯔ ꯀꯟꯅꯅꯕꯒꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡ, ꯏꯄꯥ ꯏꯄꯨꯁꯤꯡꯅ ꯇꯝꯕꯤꯔꯝꯕ ꯄꯔꯥ ꯑꯗꯨꯒꯨꯝꯕ ꯂꯤꯛꯂꯝꯗꯨꯗ ꯑꯩꯈꯣꯏ ꯄꯨꯟꯅ ꯆꯠꯃꯤꯟꯅꯗꯨꯅ ꯃꯅꯤꯄꯨꯔ ꯏꯃꯥ ꯂꯩꯕꯥꯛ ꯑꯁꯤꯕꯨ ꯀꯟꯃꯤꯟꯅꯁꯤ ꯑꯃꯗꯤ ꯇꯣꯉꯥꯟ ꯇꯣꯉꯥꯟꯕ ꯌꯦꯜꯍꯧ ꯐꯨꯔꯨꯞꯁꯤꯡꯗ ꯄꯤꯔꯛꯂꯤꯕ ꯆꯩꯊꯦꯡꯁꯤꯡ ꯑꯁꯤ ꯑꯩꯈꯣꯏ ꯄꯨꯟꯅ ꯑꯃꯠꯇ ꯑꯣꯏꯅ ꯊꯦꯡꯅꯃꯤꯟꯅꯗꯨꯅ ꯏꯔꯝꯗꯝ ꯑꯁꯤ ꯁꯥꯟꯇꯤ ꯂꯩꯕ, ꯏꯪ ꯇꯞꯄ ꯑꯗꯨꯒꯨꯝꯕ ꯂꯝꯗꯝ ꯑꯃ ꯑꯣꯏꯅꯅꯕ ꯈꯨꯟꯗꯥꯃꯤꯟꯅꯔꯛꯂꯤꯕ ꯌꯦꯜꯍꯧ ꯐꯨꯔꯨꯞꯁꯤꯡꯅ ꯑꯃꯠꯇ ꯑꯣꯏꯅ ꯊꯦꯡꯅꯃꯤꯟꯅꯕ ꯃꯇꯝ ꯑꯗꯨ ꯑꯣꯏꯔꯦ ꯍꯥꯏꯕꯁꯤꯃ RPI ꯑꯊꯋꯥꯂꯦꯒꯤ ꯃꯥꯏꯀꯩꯗꯒꯤ ꯈꯨꯗꯤꯡꯃꯛꯇ ꯄꯥꯎꯖꯦꯜ ꯄꯤꯖꯔꯤ꯫ ꯑꯗꯨꯒ ꯉꯁꯤꯒꯤ ꯑꯊꯧꯕꯁꯤꯡꯒꯤ ꯅꯨꯃꯤꯠꯅ ꯂꯥꯛꯄꯒ ꯏꯔꯣꯏꯅꯅ ꯇꯨꯡꯗ ꯍꯧꯔꯛꯂꯤꯕ ꯅꯍꯥꯁꯤꯡ ꯑꯃꯗꯤ ꯑꯩꯈꯣꯏ ꯈꯨꯗꯤꯡꯃꯛꯀꯤ ꯊꯃꯣꯏꯗ, ꯑꯩꯈꯣꯏ ꯈꯨꯗꯤꯡꯃꯛꯀꯤ ꯋꯥꯈꯜꯗ ꯏꯃꯥ ꯂꯩꯕꯥꯛꯄꯨ ꯅꯨꯡꯁꯤꯕ, ꯏꯔꯝꯗꯝ ꯃꯅꯤꯄꯨꯔ ꯑꯁꯤꯕꯨ ꯆꯥꯎꯈꯠꯅꯅꯕ, ꯏꯔꯝꯗꯝ ꯃꯅꯤꯄꯨꯔ ꯑꯁꯤꯕꯨ ꯐꯅꯅꯕꯒꯤꯗꯃꯛꯇ ꯑꯩꯈꯣꯏ ꯊꯕꯛ ꯇꯧꯔꯛꯀꯅꯤ ꯑꯃꯗꯤ ꯑꯗꯨꯒꯨꯝꯕ ꯋꯥꯈꯜꯂꯣꯟ ꯆꯦꯜꯂꯛꯄ ꯑꯣꯏꯔꯁꯅꯨ ꯍꯥꯏꯕꯁꯤꯁꯨ RPI ꯊꯋꯥꯜꯒꯤ ꯃꯥꯏꯀꯩꯗꯒꯤ ꯍꯥꯏꯖꯔꯤ꯫ ꯁꯦꯁꯝ ꯑꯕꯗꯨꯜ ꯀꯗꯤꯔꯒꯤ ꯃꯤꯍꯥꯠꯇ ꯆꯦꯟꯅꯕ ꯃꯤꯑꯣꯏꯁꯤꯡꯒꯤ ꯃꯊꯛꯇ ꯂꯣꯒꯤ ꯑꯣꯏꯕ ꯃꯇꯤꯛ ꯆꯥꯕ ꯆꯩꯔꯥꯛ ꯑꯊꯨꯕꯗ ꯄꯤꯒꯗꯕꯅꯤ ꯍꯥꯏꯅ ꯃꯅꯤꯄꯨꯔ ꯁ꯭ꯇꯨꯗꯦꯟꯠꯁ ꯐꯦꯗꯔꯦꯁꯟꯒꯤ ꯃꯥꯏꯀꯩꯗꯒꯤ ꯐꯣꯡꯗꯣꯔꯛꯂꯤ꯫ MSFꯀꯤ ꯄꯕ꯭ꯂꯤꯁꯤꯇꯤ ꯁꯦꯀ꯭ꯔꯦꯇꯔꯤ ꯑꯚꯤꯖꯤꯠ ꯀꯕꯔꯥꯕꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯏꯝꯐꯥꯜ ꯋꯦꯁꯀꯤ ꯃꯅꯨꯡ ꯆꯟꯅ ꯂꯩꯕ ꯄꯥꯎꯕꯤꯇꯦꯛ ꯃꯌꯥꯏ ꯂꯩꯀꯥꯏꯗꯒꯤ ꯁꯦꯁꯝ ꯑꯕꯗꯨꯜ ꯀꯗꯤꯔꯒꯤ ꯃꯤꯍꯥꯠ MSFꯀꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯕꯒ ꯂꯣꯏꯅꯅ ꯂꯩꯈꯤꯗ꯭ꯔꯕꯒꯤ ꯏꯃꯨꯡ ꯃꯅꯨꯡꯒꯤ ꯑꯋꯥꯕꯗꯁꯨ ꯁꯔꯨꯛ ꯌꯥꯔꯛꯂꯤ꯫ ꯊꯃꯣꯏ ꯁꯣꯛꯅꯤꯡꯉꯥꯏ ꯑꯣꯏꯕ ꯃꯤꯍꯥꯠ ꯑꯁꯤꯗ ꯆꯦꯟꯅꯕ ꯃꯤꯑꯣꯏꯁꯤꯡ ꯃꯅꯤꯄꯨꯔ ꯒꯚꯔꯅꯔ ꯌꯥꯎꯅ ꯍꯣꯝ ꯗꯤꯄꯥꯔꯠꯃꯦꯟꯠ ꯑꯃꯗꯤ ꯃꯔꯤ ꯂꯩꯅꯕ ꯑꯣꯊꯣꯔꯤꯇꯤꯁꯤꯡꯅ ꯑꯊꯨꯕꯗ ꯂꯣꯒꯤ ꯃꯇꯨꯡ ꯏꯟꯅ ꯃꯇꯤꯛ ꯆꯥꯕ ꯆꯩꯔꯥꯛ ꯄꯤꯗꯨꯅ ꯂꯝꯗꯝ ꯑꯁꯤꯗ ꯔꯨꯜ ꯑꯣꯐ ꯂꯣ ꯂꯩꯔꯤ, ꯃꯁꯤꯒꯤ ꯃꯊꯛꯇ ꯀꯅꯥꯅꯁꯨ ꯂꯩꯕ ꯌꯥꯗꯦ ꯍꯥꯏꯕꯗꯨ ꯃꯤꯌꯥꯝꯗ ꯃꯌꯦꯛ ꯁꯦꯡꯅ ꯈꯪꯍꯟꯒꯗꯕꯅꯤ꯫ ꯂꯣꯏꯅꯅ ꯑꯁꯤꯒꯨꯝꯕ ꯇꯥꯕꯗ ꯊꯃꯣꯏ ꯁꯣꯛꯅꯤꯡꯉꯥꯏ ꯑꯣꯏꯕ ꯊꯧꯗꯣꯛ ꯑꯁꯤ ꯃꯅꯤꯄꯨꯔꯒꯤ ꯂꯩꯃꯥꯏꯗ ꯑꯃꯨꯛ ꯍꯟꯅ ꯃꯇꯨꯡꯗ ꯊꯣꯛꯇꯅꯕꯁꯨ MSFꯅ ꯆꯦꯔꯣꯜ ꯑꯁꯤꯗ ꯑꯄꯤꯜ ꯇꯧꯔꯛꯂꯤ꯫ ꯁꯦꯁꯝ ꯑꯕꯗꯨꯜ ꯀꯗꯤꯔ ꯑꯦꯂꯤꯌꯥꯁ ꯑꯆꯧꯕꯒꯤ ꯌꯨꯝꯗ MP Bimol ꯑꯀꯣꯏꯖꯝꯅ ꯆꯠꯇꯨꯅ ꯏꯃꯨꯡ ꯃꯅꯨꯡꯒꯤ ꯃꯤꯑꯣꯏꯁꯤꯡꯒ ꯎꯅꯗꯨꯅ ꯏꯃꯨꯡ ꯃꯅꯨꯡꯒꯤ ꯑꯋꯥꯕꯗ ꯁꯔꯨꯛ ꯌꯥꯈ꯭ꯔꯦ꯫ ꯍꯧꯈꯤꯕ ꯇꯥꯡ 10 ꯑꯃꯗꯤ 11ꯒꯤ ꯂꯣꯟꯅꯕ ꯑꯍꯤꯡꯗꯒꯤ ꯊꯤꯕ ꯈꯪꯗꯅ ꯂꯩꯔꯛꯄ ꯆꯦꯁꯝ ꯑꯕꯗꯨꯜ ꯍꯧꯈꯤꯕ ꯅꯨꯃꯤꯠꯀꯤ ꯑꯌꯨꯛ ꯑꯉꯟꯕꯗ ꯁꯃꯨꯔꯧꯒꯤ ꯅꯝꯕꯨꯜ ꯇꯨꯔꯦꯜ ꯃꯄꯥꯟꯗ ꯑꯁꯤꯕ ꯍꯛꯆꯥꯡ ꯐꯨꯝꯖꯤꯜꯂꯝꯕ ꯊꯦꯡꯅꯔꯛꯈꯤꯕꯅꯤ꯫ ꯂꯩꯈꯤꯗ꯭ꯔꯕ ꯆꯦꯁꯝ ꯑꯕꯗꯨꯜꯒꯤ ꯃꯤꯁꯤ ꯑꯁꯤꯒꯤ ꯆꯞ ꯆꯥꯕ ꯋꯥꯌꯦꯜ ꯐꯪꯍꯟꯅꯕ ꯃꯤꯌꯥꯝꯅ ꯈꯣꯜꯂꯥꯎ ꯀꯌꯥ ꯂꯥꯎꯔꯤ꯫ ꯃꯅꯤꯄꯨꯔ ꯄꯨꯂꯤꯁꯀꯤ ꯃꯥꯏꯀꯩꯗꯒꯤꯁꯨ ꯃꯤꯁꯤ ꯑꯗꯨꯗ ꯆꯦꯟꯅꯕꯅꯤ ꯍꯥꯏꯕ ꯃꯤꯑꯣꯏ ꯃꯥꯄꯟ ꯐꯥꯒꯠꯈꯤꯕ ꯂꯩꯈ꯭ꯔꯕꯅꯤ꯫ ꯊꯥ ꯑꯁꯤꯒꯤ ꯇꯥꯡ 10ꯒꯤ ꯅꯨꯃꯤꯗꯥꯡꯗꯒꯤ ꯊꯤꯕ ꯈꯪꯗꯅ ꯂꯩꯔꯛꯈꯤꯕ ꯄꯥꯎꯕꯤꯇꯦꯛ ꯃꯌꯥꯏ ꯂꯩꯀꯥꯏꯗꯒꯤ ꯃꯤꯃꯥꯟꯅꯗ꯭ꯔꯕ ꯆꯦꯁꯝ ꯑꯕꯗꯨꯜ ꯀꯗꯤꯔꯒꯤ ꯃꯤꯍꯥꯠ ꯖꯥꯃꯤꯌꯥꯠ ꯎꯂꯥꯃꯥ ꯏ ꯃꯅꯤꯄꯨꯔꯅ ꯑꯀꯟꯕ ꯃꯑꯣꯡꯗ ꯀꯟꯗꯦꯝ ꯇꯧꯔꯛꯂꯤ꯫ ꯖꯥꯃꯤꯌꯥꯠ ꯎꯂꯥꯃꯥ ꯏ ꯃꯅꯤꯄꯨꯔꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯃꯈꯥ ꯇꯥꯔꯗꯨꯅ ꯃꯤꯁꯤ ꯑꯗꯨꯒꯤ ꯆꯞ ꯆꯥꯕ ꯋꯥꯌꯦꯜ ꯐꯪꯍꯟꯒꯗꯕꯅꯤ, ꯀꯦꯁ ꯑꯗꯨ NIAꯗ ꯁꯤꯟꯅꯗꯨꯅ ꯏꯃꯨꯡ ꯃꯅꯨꯡꯗ ꯑꯆꯨꯝꯕ ꯋꯥꯌꯦꯜ ꯄꯤꯒꯗꯕꯅꯤ, ꯃꯤꯍꯥꯠ ꯑꯗꯨ ꯁꯥꯔꯝꯆꯠ ꯆꯠꯄ ꯄꯥꯡꯗꯕꯒꯤ ꯃꯤꯍꯥꯠꯅꯤ꯫ ꯑꯁꯤꯒꯨꯝꯕ ꯃꯤꯍꯥꯠ ꯑꯁꯤꯗ ꯆꯦꯟꯅꯕꯁꯤꯡ ꯂꯩꯉꯥꯛꯅ ꯑꯍꯛꯄ ꯆꯩꯔꯥꯛ ꯄꯤꯒꯗꯕꯅꯤ ꯑꯃꯗꯤ ꯏꯃꯨꯡ ꯃꯅꯨꯡꯒꯤ ꯑꯋꯥꯕꯗ ꯁꯔꯨꯛ ꯌꯥꯔꯤ ꯍꯥꯏꯅ ꯆꯦꯔꯣꯜ ꯑꯁꯤꯅ ꯃꯈꯥ ꯇꯥꯔꯤ꯫ ATꯒꯤ ꯃꯥꯏꯈꯨꯝ ꯎꯞꯄ ꯃꯤꯑꯣꯏ ꯈꯔꯅ ꯃꯩꯇꯩ ꯑꯃꯗꯤ ꯃꯩꯇꯩ ꯄꯥꯉꯜꯒꯤ ꯅꯨꯡꯁꯤꯅꯈ꯭ꯔꯕ ꯃꯔꯤ ꯊꯗꯠꯅꯕ ꯍꯣꯠꯅꯔꯛꯂꯤꯕ ꯑꯁꯤ ꯈꯨꯗꯛꯇ ꯂꯦꯞꯀꯗꯕꯅꯤ ꯍꯥꯏꯅ KMWO ꯃꯅꯤꯄꯨꯔꯅ ꯐꯣꯡꯗꯣꯔꯛꯂꯤ꯫ KMWOꯅ ꯊꯥꯗꯣꯔꯛꯄ ꯆꯦꯔꯣꯜ ꯑꯃꯗ AT ꯃꯔꯛꯇ ꯃꯤꯑꯣꯏ ꯈꯔꯅ ꯍꯨ ꯀꯥꯝꯁꯤꯟꯗꯨꯅ ꯃꯩꯇꯩ ꯄꯥꯉꯜꯒꯤ ꯃꯔꯛꯇ ꯂꯩꯔꯤꯕ ꯃꯔꯤ ꯊꯨꯒꯥꯏꯅꯕ ꯍꯣꯠꯅꯕ ꯑꯣꯏꯊꯣꯛꯂꯣꯏ꯫ ꯃꯅꯤꯄꯨꯔꯒꯤ ꯄꯨꯋꯥꯔꯤꯗ ꯂꯩꯔꯛꯄ CSOꯁꯤꯡꯅ ꯃꯩꯇꯩ ꯑꯃꯗꯤ ꯃꯩꯇꯩ ꯄꯥꯉꯜ ꯅꯠꯇ꯭ꯔꯒ ꯑꯇꯣꯞꯄ ꯀꯥꯡꯂꯨꯞꯁꯤꯡꯒꯤ ꯃꯔꯛꯇ ꯍꯥꯠꯅ ꯁꯨꯅꯕꯒꯤ ꯊꯕꯛꯇ ꯍꯤꯔꯝ ꯑꯃꯠꯇꯗ ꯈꯨꯠ ꯌꯥꯎꯈꯤꯗꯦ꯫ ꯃꯔꯝ ꯑꯗꯨꯅ ꯑꯁꯤꯒꯨꯝꯕ ꯏꯔꯥꯡ ꯑꯣꯏꯍꯟꯕ ꯌꯥꯕ ꯊꯧꯑꯣꯡꯁꯤꯡ ꯈꯨꯗꯛꯇ ꯂꯦꯞꯀꯗꯕꯅꯤ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯃꯅꯤꯄꯨꯔꯗ ꯀꯣꯚꯤꯗ ꯑꯦꯛꯇꯤꯚ ꯀꯦꯁ 37 ꯁꯨꯈ꯭ꯔꯦ꯫ ꯆꯍꯤ 2 ꯍꯦꯟꯅ ꯀꯣꯚꯤꯗ ꯄꯦꯟꯗꯦꯃꯤꯛ ꯃꯥꯌꯣꯛꯅꯈ꯭ꯔꯕ ꯃꯇꯨꯡ ꯄꯥꯛꯇꯛꯅꯅ ꯅꯧꯅ ꯀꯣꯚꯤꯗ ꯀꯦꯁ ꯍꯦꯟꯒꯠꯂꯛꯂꯤꯕ ꯑꯁꯤꯗ ꯃꯅꯤꯄꯨꯔꯒꯤ ꯑꯣꯏꯅꯁꯨ ꯏꯝꯐꯥꯜ ꯋꯦꯁꯇꯒꯤ ꯀꯦꯁ 23, ꯏꯝꯐꯥꯜ ꯏꯁꯇꯒꯤ ꯀꯦꯁ ꯇꯔꯦꯠ, ꯕꯤꯁꯅꯨꯄꯨꯔꯒꯤ ꯑꯣꯏꯅ ꯃꯔꯤ, ꯀꯛꯆꯤꯡ, ꯊꯧꯕꯥꯜ ꯑꯃꯗꯤ ꯇꯦꯡꯅꯧꯄꯜꯗ ꯀꯦꯁ ꯑꯃꯃꯝ ꯂꯩꯗꯨꯅ ꯑꯄꯨꯟꯕ ꯀꯦꯁ 37 ꯁꯨꯈ꯭ꯔꯦ꯫ ꯑꯗꯨꯝ ꯑꯣꯏꯅꯃꯛ, ꯄꯦꯁꯦꯟ ꯑꯅꯤ ꯑꯃꯗꯤ ꯗꯤꯁꯆꯥꯔꯖ ꯇꯧꯈ꯭ꯔꯦ ꯍꯥꯏꯔꯤ꯫ ꯍꯦꯜꯊ ꯑꯣꯐꯤꯁꯤꯌꯦꯜꯁꯤꯡꯅ ꯄꯕ꯭ꯂꯤꯛꯁꯤꯡꯅ ꯃꯁꯥ ꯃꯁꯥꯅ ꯆꯦꯛꯁꯤꯟ ꯊꯧꯔꯥꯡ ꯂꯧꯈꯠꯇꯨꯅ ꯀꯣꯚꯤꯗ ꯂꯥꯏꯆꯠ ꯊꯦꯡꯅꯅꯕ ꯑꯀꯟꯕ ꯋꯥꯐꯝ ꯊꯝꯂꯤ ꯑꯃꯗꯤ ꯃꯤꯄꯥꯏꯕ ꯐꯥꯎꯗꯅꯕꯁꯨ ꯈꯪꯍꯜꯂꯤ꯫ ꯈꯨꯔꯥꯏ ACꯒꯤ ꯃꯅꯨꯡ ꯆꯟꯅ ꯂꯩꯕ ꯈꯨꯔꯥꯏ ꯄꯨꯊꯤꯕꯗ ꯂꯩꯕ ꯏꯄꯥ ꯏꯕꯨꯡꯉꯣ ꯄꯨꯊꯤꯕ, ꯃꯁꯥꯅꯧ ꯏꯕꯦꯝꯃ, ꯏꯃꯥ ꯏꯕꯦꯝꯃ ꯊꯝꯕꯥꯜ ꯑꯉꯥꯡꯕꯤ, ꯏꯃꯥ ꯏꯕꯦꯝꯃ ꯅꯣꯡꯃꯥꯏ ꯂꯩꯃ, ꯃꯄꯥꯔꯤ ꯏꯕꯨꯡꯉꯣ ꯅꯋꯥ ꯈꯣꯔꯤ ꯐꯥꯕ, ꯃꯃꯧ ꯏꯕꯦꯝꯃ ꯆꯅꯤꯡ ꯂꯩꯃꯒꯤ ꯑꯅꯧꯕ ꯂꯥꯏꯁꯪ ꯁꯥꯅꯕꯒꯤꯗꯃꯛ ꯈꯨꯔꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA Leishangthem ꯁꯨꯁꯤꯟꯗ꯭ꯔꯣꯅ ꯉꯁꯤ ꯎꯔꯦꯞ ꯎꯌꯨꯡ ꯇꯝꯈ꯭ꯔꯦ꯫ MLA L ꯁꯨꯁꯤꯟꯗ꯭ꯔꯣꯅ ꯄꯥꯎꯃꯤꯁꯤꯡꯗ ꯐꯣꯡꯗꯣꯔꯛꯄꯗ, ꯁꯥꯒꯗꯧꯔꯤꯕ ꯂꯥꯏꯁꯪ ꯑꯗꯨ ꯃꯁꯥꯒꯤ ꯇꯨꯡꯁꯤꯟꯖꯕ ꯁꯦꯟꯐꯝ ꯄꯨꯊꯣꯛꯆꯗꯨꯅ ꯃꯊꯪ ꯆꯍꯤꯒꯤ ꯂꯥꯛꯀꯗꯧꯔꯤꯕ ꯂꯥꯏ ꯍꯔꯥꯎꯕ ꯅꯪꯅꯕ ꯃꯤꯌꯥꯝꯒꯤ ꯃꯐꯝꯗ ꯈꯨꯠꯁꯤꯟꯅꯒꯅꯤ ꯍꯥꯏꯔꯤ꯫ ꯃꯁꯤ ꯁꯥꯕꯁꯦ ꯂꯅꯥꯏ ꯑꯣꯏꯅ ꯁꯥꯕꯅꯤ꯫ ꯁꯤ ꯀꯅꯥꯒꯨꯝꯕ XYZ ꯑꯃꯠꯇꯒꯤ ꯑꯩꯈꯣꯏ ꯗꯣꯅꯦꯁꯟ ꯂꯧꯗꯦ꯫ ꯑꯩ ꯏꯁꯥꯅ ꯃꯩꯇꯩ ꯑꯃ ꯑꯣꯏꯅ ꯄꯣꯛꯎꯕꯒꯤꯗꯃꯛꯇ ꯑꯩ ꯍꯥꯏꯕ ꯇꯥꯔꯦ꯫ ꯃꯔꯝꯗꯤ ꯑꯩꯒꯤ ꯀꯟꯁꯦꯞꯅꯤ꯫ ꯑꯩꯅ ꯍꯦꯛ ꯄꯤꯛꯏꯉꯩꯗꯒꯤ ꯍꯧꯔꯒ ꯍꯧꯖꯤꯛꯐꯥꯎꯗ ꯑꯩꯈꯣꯏꯒꯤ ꯈ꯭ꯔꯤꯁꯇꯥꯟꯒꯤ ꯆꯔꯆ ꯑꯣꯏꯕ ꯌꯥꯏ, ꯅꯠꯇ꯭ꯔꯒꯅ ꯃꯨꯁꯂꯤꯝꯒꯤ ꯃꯁꯖꯤꯗ ꯑꯣꯏꯕ ꯌꯥꯏ, ꯏꯔꯥꯏ ꯈꯨꯗꯤꯡꯒꯤ ꯅꯠꯇ꯭ꯔꯒ ꯁꯟꯗꯦ ꯈꯨꯗꯤꯡꯒꯤ ꯃꯣꯏ ꯀꯔꯤꯒꯨꯝꯕ ꯁꯝ ꯈꯔꯗꯤ ꯗꯣꯅꯦꯁꯟ ꯇꯧꯔꯝꯒꯅꯤ꯫ ꯑꯗꯨꯃꯥꯏꯅ ꯇꯧꯗꯅ ꯑꯩꯁꯨ ꯑꯩꯒꯤ ꯍꯣꯜ ꯁꯦꯚꯤꯡ ꯍꯥꯏꯕ ꯇꯥꯔꯦ, ꯑꯩꯅ ꯍꯦꯛ ꯄꯨꯟꯁꯤ ꯆꯨꯞꯄꯒꯤ ꯍꯞꯇꯥ ꯑꯃꯗ ꯇꯨꯡꯁꯤꯟꯖꯕ ꯄꯩꯁꯥꯗꯨꯅ ꯑꯩꯅ ꯈꯟꯖꯔꯀꯥꯟꯗ ꯑꯗꯨꯃꯥꯏꯅ ꯑꯩꯅ ꯍꯥꯏꯔꯤꯕ ꯂꯥꯏꯁꯪ ꯑꯃꯁꯨꯡ ꯁꯪꯂꯦꯟ ꯑꯁꯤ ꯑꯅꯤꯁꯤ ꯑꯩꯅ ꯀꯠꯆꯕꯅꯤ꯫ ꯃꯨꯁꯂꯤꯝ ꯁ꯭ꯇꯨꯗꯦꯟꯠꯁ ꯗꯦꯕꯂꯞꯃꯦꯟꯠ ꯑꯣꯔꯒꯅꯥꯏꯖꯦꯁꯟ, MSDOꯅ ꯆꯠꯂꯤꯕ ꯆꯍꯤ 2025ꯒꯤ ꯑꯣꯏꯅ ꯕꯣꯁꯦꯝ ꯑꯃꯗꯤ ꯀꯣꯁꯦꯝ ꯂꯣꯏꯅꯅ CBSEꯅ ꯂꯧꯕ ꯀ꯭ꯂꯥꯁ 10 ꯑꯃꯗꯤ 12 ꯑꯦꯛꯖꯥꯝꯗ ꯃꯥꯏ ꯄꯥꯛꯂꯛꯈ꯭ꯔꯕ ꯃꯍꯩꯔꯣꯏꯁꯤꯡꯗ ꯑꯆꯝꯕ ꯈꯨꯗꯣꯜ ꯄꯤꯗꯨꯅ ꯃꯈꯣꯏꯕꯨ ꯄꯨꯛꯅꯤꯡ ꯊꯧꯒꯠꯄ ꯑꯣꯏꯅ Fifth Meritorious Award Distribution Ceremony ꯁꯪꯒꯥꯏ ꯌꯨꯝꯐꯝ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯆꯤꯐ ꯒꯦꯁ ꯑꯣꯏꯅ MLA ꯁꯨꯔꯖꯀꯨꯃꯥꯔ ꯑꯣꯀ꯭ꯔꯝ, ꯈꯥꯉꯕꯣꯛ AC, function ꯄ꯭ꯔꯁꯤꯗꯦꯟꯠꯇ MSDOꯒꯤ president MD ꯐꯔꯤꯖꯨꯗꯤꯟ, ꯒꯦꯁ ꯑꯣꯐ ꯑꯣꯅꯔꯗ ꯃꯊꯪꯁꯤꯠꯅ MD ꯁꯂꯥꯎꯗꯤꯟ ꯈꯥꯟ, Joint Director, Minority Affairs, Government of Manipur, MD ꯊꯟꯕꯥꯎ, Chairperson, ꯁꯪꯒꯥꯏ ꯌꯨꯝꯐꯝ ꯄꯥꯔꯠ 1, ꯍꯦꯗꯔ, ꯆꯦꯌꯔꯃꯦꯟ, ꯁꯪꯒꯥꯏ ꯌꯨꯝꯐꯝ ꯄꯥꯔꯠ 2, ꯗꯣꯛꯇꯔ ꯔꯦꯖꯨꯗꯤꯟ ꯁꯦꯈ, ꯂꯣꯀꯦꯜ ꯑꯦꯀꯥꯗꯦꯃꯤꯁꯤꯌꯟ ꯅꯤꯖꯥꯃꯨꯗꯤꯟ ꯈꯥꯟ, ꯔꯤꯇꯥꯌꯔꯗ ꯑꯦꯁꯣꯁꯤꯌꯦꯠ ꯄ꯭ꯔꯣꯐꯦꯁꯔ ꯏꯝꯇꯤꯌꯥꯖ ꯍꯩꯕꯣꯛꯃꯌꯨꯝ, ꯄ꯭ꯔꯁꯤꯗꯦꯟꯠ ꯑꯝꯁꯨ GHQ, ꯂꯣꯏꯅꯅ ꯖꯐꯔ ꯑꯂꯤ, ꯌꯨꯅꯥꯏꯇꯦꯗ ꯗꯦꯕꯂꯞꯃꯦꯟꯠ ꯀꯃꯤꯇꯤ ꯁꯪꯒꯥꯏ ꯌꯨꯝꯐꯝꯅ ꯑꯣꯏꯈꯤ꯫ ꯍꯥꯏꯔꯤꯕ ꯃꯤꯑꯣꯏꯁꯤꯡ ꯑꯁꯤꯅ ꯃꯍꯩꯔꯣꯏꯁꯤꯡꯗ ꯇꯨꯡꯒꯤ ꯄꯨꯟꯁꯤꯗ ꯃꯥꯏ ꯄꯥꯛꯄ ꯑꯣꯏꯅꯕ ꯍꯦꯟꯅ ꯍꯣꯠꯅꯕꯒꯤ ꯗꯔꯀꯥꯔ ꯑꯣꯏꯕ ꯋꯥꯐꯝ ꯀꯌꯥ ꯐꯣꯡꯗꯣꯛꯇꯨꯅ ꯃꯍꯩꯔꯣꯏꯁꯤꯡꯕꯨ ꯄꯨꯛꯅꯤꯡ ꯊꯧꯒꯠꯈꯤ꯫ ꯂꯤꯂꯣꯡ ꯍꯥꯎꯔꯩꯕꯤ ꯀꯣꯂꯦꯖꯀꯤ ꯃꯜꯇꯤꯄꯔꯄꯁ ꯍꯣꯜꯗ ꯂꯤꯂꯣꯡ ꯍꯥꯎꯔꯩꯕꯤ ꯀꯣꯂꯦꯖ ꯏꯟꯇꯔꯅꯦꯜ ꯀ꯭ꯋꯥꯂꯤꯇꯤ ꯁꯦꯜ ꯑꯃꯗꯤ ꯂꯤꯂꯣꯡ ꯍꯥꯎꯔꯩꯕꯤ ꯀꯣꯂꯦꯖ ꯁ꯭ꯇꯨꯗꯦꯟꯠꯁ ꯌꯨꯅꯤꯌꯟ ꯑꯅꯤꯅ ꯄꯨꯟꯅ ꯈꯨꯠꯁꯝꯅꯔꯒ Felicitation of Sports Achiever 2024-25 ꯍꯥꯏꯕ ꯄ꯭ꯔꯣꯒ꯭ꯔꯥꯝ ꯑꯃ ꯄꯥꯡꯊꯣꯛꯈ꯭ꯔꯦ꯫ ꯁ꯭ꯄꯣꯔꯠꯁꯀꯤ ꯂꯝꯗ ꯏꯪ ꯀꯨꯝꯖꯥ 2024-25ꯒꯤ ꯆꯠꯂꯤꯕ ꯊꯥꯁꯤ ꯐꯥꯎꯕꯗ ꯃꯥꯏ ꯄꯥꯛꯂꯛꯄꯒꯤ ꯇꯔꯥꯝꯅ ꯑꯣꯛꯈ꯭ꯔꯕ ꯃꯤꯑꯣꯏꯁꯤꯡ ꯑꯗꯨꯗꯤ ꯀꯣꯂꯦꯖ ꯑꯁꯤꯗꯒꯤ ꯃꯃꯥꯡ ꯆꯍꯤ ꯄꯥꯁ ꯑꯥꯎꯠ ꯑꯣꯏꯈꯤꯕ ꯃꯣꯍꯝꯃꯗ ꯔꯀꯤꯐ, ꯗꯤꯐꯦꯟꯗꯔ, ꯏꯁ꯭ꯠ ꯕꯦꯡꯒꯜ FC, Mohammad ꯌꯥꯁꯤꯔ, ꯃꯤꯗꯐꯤꯜꯗꯔ, FC Goa, ꯀꯣꯂꯦꯖ ꯑꯁꯤꯗ ꯍꯧꯖꯤꯛ ꯍꯧꯖꯤꯛ ꯇꯝꯂꯤꯕ ꯑꯖꯤꯖ ꯃꯤꯔꯖꯥ, ꯃꯅꯤꯄꯨꯔ ꯃꯦꯟꯁ ꯑꯟꯗꯔ 23ꯒꯤ ꯀ꯭ꯔꯤꯀꯦꯠ ꯇꯤꯝ, MD Akil Ahmad Phundreimayum, Manipur Men's Under-19 Cricket Team, Daniel Makakmayum, Captain, Chennaiyin FC Reserve Team, Said Khan, Manipur Men's Under-20 Football Team, MD Alam Azad, Martial Arts Champion, Samir Shah ꯑꯃꯗꯤ Manzur, Manipur University Men's Kabaddi Team, Alima, Manipur University Women's Kabaddi Team, Phundreimayum Awes Alam, International Karate Player, KH Samir Khan, Wushu Player, MD Rashid, Wushu Player, KH Javed Hussain, Athlete, MD Habibullah Buyamayum, Manipur Junior Kabaddi Team, MD Hasif Khan, Kabaddi Player, ꯃꯈꯣꯏꯁꯤꯡ ꯑꯁꯤꯅꯤ꯫ ꯊꯧꯔꯝ ꯑꯗꯨꯗ ꯄ꯭ꯔꯦꯁꯤꯗꯦꯟꯁꯤꯌꯦꯜ ꯃꯦꯝꯕꯔ ꯑꯣꯏꯅ A Dhaneshwar Singh, Convener Sports Committee, Lilong Haoreibi College, Alhaj MD Ali Hassan, Vice President, Lilong Sports Association and President, Pathaf FC, ꯂꯣꯏꯅꯅ Professor MD A Sattar Shah, Principal, Lilong Haoreibi Collegeꯅ ꯁꯔꯨꯛ ꯌꯥꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯪ ꯀꯨꯝꯖꯥ 2001ꯒꯤ ꯖꯨꯟ 18ꯒꯤ ꯅꯤꯡꯁꯤꯡ ꯅꯨꯃꯤꯠ ꯃꯤꯌꯥꯝꯅ ꯁꯔꯨꯛ ꯌꯥꯗꯨꯅ ꯃꯄꯨꯡ ꯐꯥꯅ ꯄꯥꯡꯊꯣꯛꯈ꯭ꯔꯦ꯫ AI 171 ꯀꯥꯏꯈꯤꯕꯗ ꯌꯥꯎꯈꯤꯕ ꯃꯤꯑꯣꯏꯁꯤꯡꯒꯤ ꯃꯔꯛꯇ ꯃꯤꯑꯣꯏ 190ꯒꯤ DNA match ꯇꯧꯈ꯭ꯔꯦ꯫ ꯃꯗꯨꯒꯤ ꯃꯔꯛꯇ ꯃꯅꯤꯄꯨꯔꯗꯒꯤ ꯂꯝꯅꯨꯡꯊꯦꯝ ꯁꯤꯡꯁꯣꯟꯒꯤ ꯍꯛꯆꯥꯡꯁꯨ DNA match ꯇꯧꯈ꯭ꯔꯦ ꯍꯥꯏꯔꯤ꯫ USꯀꯤ ꯄ꯭ꯔꯦꯁꯤꯗꯦꯟꯠ ꯗꯣꯅꯥꯜꯗ ꯇ꯭ꯔꯝꯞꯅ ꯏꯔꯥꯟꯒꯤ ꯁꯨꯄ꯭ꯔꯤꯝ ꯂꯤꯗꯔ ꯑꯌꯥꯇꯣꯂꯥ ꯑꯂꯤ ꯈꯥꯃꯦꯅꯩ ꯊ꯭ꯔꯦꯇꯟ ꯇꯧꯈ꯭ꯔꯦ꯫ ꯅꯣꯔꯠ ꯏꯁ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫